ꯍꯧꯖꯤꯛ ꯑꯩꯈꯣꯏ ꯒꯥꯡꯉꯥꯏꯗ ꯂꯥꯛꯄꯁꯦ, ꯑꯩꯈꯣꯏ ꯈꯨꯟꯒꯤ ꯒꯥꯡꯉꯥꯏ ꯇꯧꯕꯁꯦ, ꯅꯪꯒꯤ ꯊꯃꯣꯏꯗ ꯀꯩ ꯐꯥꯎꯒꯦ? ꯍꯟꯗꯛꯀꯤ ꯑꯩꯈꯣꯏ ꯈꯨꯟꯒꯤ ꯒꯥꯡꯉꯥꯏ ꯂꯥꯛꯄꯁꯦ, ꯑꯁꯤꯗ ꯅꯪꯒꯤ ꯊꯃꯣꯏꯗ ꯀꯩ ꯐꯥꯎꯒꯦ? ꯑꯩꯈꯣꯏ ꯈꯨꯟꯒꯤ ꯃꯁꯛ ꯐꯖꯕꯤ ꯅꯨꯄꯤ ꯑꯃ ꯀꯣ, ꯅꯪꯒꯤ ꯁꯦꯝꯕꯤꯔꯒꯦꯕꯀꯣ꯫ ꯑꯗꯨ ꯅꯪ ꯍꯧꯖꯤꯛ ꯄꯨꯈ꯭ꯔꯒꯦꯔꯣ? ꯉꯝꯃꯔꯣꯏ꯫ ꯁꯝꯕꯜ ꯁꯦꯡꯕ ꯍꯥꯏꯕꯅꯦ꯫ ꯍꯧꯖꯤꯛ ꯑꯩꯈꯣꯏ ꯒꯥꯟꯉꯥꯏꯗ ꯂꯥꯛꯄꯁꯦ, ꯑꯩꯈꯣꯏ ꯈꯨꯟꯒꯤ ꯒꯥꯟꯉꯥꯏ ꯇꯧꯕꯁꯦ, ꯅꯪꯒꯤ ꯊꯃꯣꯏꯗ ꯀꯩ ꯐꯥꯎꯒꯦ? ꯅꯨꯡꯉꯥꯏ꯫ ꯅꯨꯡꯉꯥꯏꯌꯦ? ꯅꯨꯡꯉꯥꯏꯕ ꯍꯥꯏꯕꯗꯤ ꯀꯃꯥꯏꯅ? ꯅꯪ ꯖꯒꯣꯏ ꯁꯥꯕ ꯌꯥꯎꯅꯤꯡꯗ꯭ꯔꯣ? ꯍꯩꯇꯦ꯫ ꯍꯩꯇꯦꯕ? ꯍꯩꯇ꯭ꯔꯁꯨ ꯁꯥꯔꯗꯕꯅꯤ ꯀꯩꯅꯣ ꯍꯧꯖꯤꯛ꯫ ꯊꯦꯡꯉꯦ ꯑꯩꯈꯣꯏ꯫ ꯑꯣ, ꯄꯨꯡ ꯊꯦꯡꯒꯥꯏꯔꯕ? ꯉꯥꯏꯈꯣ꯫ ꯃꯣꯏ ꯍꯣꯔꯦꯟ ꯃꯌꯥꯏ ꯆꯠꯂꯛꯑꯀꯥꯟꯗ꯫ ꯀꯣ꯫ ꯆꯠꯂꯁꯨ ꯑꯗꯨꯝ ꯅꯨꯡꯉꯥꯏꯌꯦꯕ, ꯅꯠꯇ꯭ꯔꯥ? ꯍꯟꯗꯛꯀꯤ ꯑꯩꯈꯣꯏ ꯈꯨꯟꯒꯤ ꯒꯥꯟꯉꯥꯏ ꯂꯥꯛꯄꯁꯦ, ꯑꯁꯤꯗ ꯅꯪꯒꯤ ꯊꯃꯣꯏꯗ ꯀꯩ ꯐꯥꯎꯒꯦ? ꯌꯥꯝ ꯅꯨꯡꯉꯥꯏꯌꯦ꯫ ꯌꯥꯝ ꯄꯨꯟꯁꯤꯒꯤ ꯑꯍꯥꯟꯕꯅꯦ ꯒꯥꯟꯉꯥꯏ ꯌꯥꯎꯔꯤꯁꯦꯀꯣ꯫ ꯄꯨꯟꯁꯤꯒꯤ? ꯄꯨꯟꯁꯤꯒꯤ ꯑꯍꯥꯟꯕꯅꯦ꯫ ꯑꯣꯅꯦ, ꯅꯪꯁꯦ ꯉꯁꯤꯁꯦ ꯑꯍꯥꯟꯕ ꯑꯩꯒ ꯊꯦꯡꯅꯕꯅꯦꯕꯀꯣ꯫ ꯀꯣꯟꯁꯝꯕꯨꯗꯤ ꯍꯥꯟꯅꯗꯒꯤ ꯈꯪꯉꯦꯕꯀꯣ꯫ ꯑꯗꯣ ꯑꯩꯅ ꯍꯥꯏꯅꯤꯡꯕꯗꯤꯀꯣ, ꯅꯪꯁꯦ ꯅꯪꯒꯤ ꯁꯥꯏꯗꯣ, ꯅꯪꯅ ꯚꯤꯗꯤꯑꯣꯗ ꯍꯦꯛ ꯍꯥꯏꯕꯗꯣ, ꯃꯥꯒꯤ ꯃꯃꯤꯡꯗꯣ ꯀꯩ ꯀꯧꯕ꯭ꯔꯣ? ꯁꯐꯦꯔꯥ꯫ ꯍꯥ? ꯁꯐꯦꯔꯥ꯫ ꯁꯐꯦꯔꯥ? ꯑꯣ, ꯑꯁ, ꯅꯪꯒꯤ ꯁꯥꯏꯗꯣ ꯃꯁꯛꯇꯤ ꯐꯖꯩꯀꯣ꯫ ꯈꯪꯗꯦ꯫ ꯃꯁꯛꯇꯤ ꯐꯖꯩ꯫ ꯅꯪꯒꯤ ꯃꯃꯤꯡꯁꯨ ꯈꯪꯗ꯭ꯔꯤ꯫ ꯑꯣ, ꯑꯩꯒꯤ ꯃꯤꯡꯁꯦ, ꯑꯩꯒꯤ ꯃꯤꯡ ꯖꯦꯟꯖꯦꯟ ꯀꯧꯋꯦꯕꯀꯣ꯫ ꯖꯦꯟꯖꯦꯟ? ꯑꯣ, ꯖꯦꯟꯖꯦꯟ ꯍꯥꯏꯅ ꯀꯧꯋꯦꯕꯀꯣ꯫ ꯑꯩꯈꯣꯏ ꯈꯨꯟꯗꯀꯣ, ꯅꯪꯅ ꯂꯥꯛꯄꯁꯦ, ꯃꯁꯛ ꯐꯖꯕ ꯅꯪꯅ ꯑꯄꯥꯝꯕ ꯅꯨꯄꯤ ꯌꯥꯎꯕ꯭ꯔꯣꯕ? ꯌꯥꯎꯗꯦ꯫ ꯌꯥꯎꯗꯤꯌꯦ? ꯅꯣꯏ ꯈꯨꯟꯒꯤ ꯅꯨꯄꯤꯅ ꯍꯦꯟꯕ꯭ꯔꯣ ꯃꯁꯛ ꯐꯖꯕ? ꯁꯟꯗꯦ ꯁꯦꯟꯕꯗ꯫ ꯍꯥ? ꯁꯟꯗꯦ ꯁꯦꯟꯕꯗ꯫ ꯀꯩꯕ? ꯁꯟꯗꯦ ꯁꯦꯟꯕꯗ꯫ ꯁꯝꯕꯟ ꯁꯦꯡꯕ ꯍꯥꯏꯕꯅꯦ꯫ ꯁꯟꯗꯦ ꯁꯦꯝꯕꯗꯕ꯫ ꯑꯩꯅ ꯍꯥꯏꯗꯤ ꯁꯟꯗꯦ ꯁꯦꯝꯕꯒ ꯍꯥꯏꯅ, ꯅꯪ ꯁꯣꯏꯔꯦ, ꯅꯪ ꯑꯩꯅ ꯐꯨꯔꯅꯤ ꯅꯪ꯫ ꯑꯩꯅ ꯍꯥꯏꯕꯗꯤꯀꯣ, ꯅꯪꯅ ꯉꯁꯤ ꯂꯥꯛꯏꯉꯩꯁꯤꯗ ꯑꯩꯈꯣꯏ ꯈꯨꯟꯒꯤ ꯃꯁꯛ ꯐꯖꯕꯤ ꯅꯨꯄꯤ ꯑꯃ ꯀꯣ, ꯅꯪꯒꯤ ꯁꯦꯝꯕꯤꯔꯒꯦꯕꯀꯣ꯫ ꯑꯗꯨ ꯅꯪ ꯍꯧꯖꯤꯛ ꯄꯨꯈ꯭ꯔꯒꯦꯔꯣ? ꯉꯝꯃꯔꯣꯏ꯫ ꯀꯩꯒꯤꯅꯣ? ꯀꯣꯟꯁꯥꯎ, ꯃꯥꯁꯦ, ꯃꯥꯒꯤ ꯃꯁꯛ ꯐꯖꯕ ꯅꯨꯄꯤ ꯑꯃ ꯁꯦꯝꯕꯤꯔꯒꯦꯕ ꯉꯁꯤꯁꯦ꯫ ꯍꯣꯏ꯫ ꯑꯗꯨ ꯃꯥ ꯄꯨꯈ꯭ꯔꯒꯦ, ꯆꯟꯅꯤ ꯒꯥꯔꯤ ꯃꯅꯤꯡ ꯗꯤꯛꯀꯤ ꯍꯥꯡꯉꯦꯕ꯫ ꯌꯥꯒꯗ꯭ꯔꯣ? ꯋꯨꯐꯔ ꯂꯧꯊꯣꯛꯈ꯭ꯔꯁꯦ ꯑꯗꯨꯒ ꯑꯗꯨꯝ꯫ ꯉꯁꯤꯁꯦ ꯑꯩꯈꯣꯏ ꯈꯨꯟꯗ ꯂꯦꯛꯑꯁꯤꯀꯣ꯫ ꯑꯁ, ꯇꯧꯒꯅꯨ꯫ ꯅꯠꯇꯦ, ꯍꯟꯕ ꯌꯥꯔꯔꯣꯏ, ꯉꯁꯤꯗꯤ ꯒꯥꯡꯉꯥꯏꯅꯤꯅ꯫ ꯂꯦꯛꯑꯁꯤ ꯑꯩꯈꯣꯏ ꯈꯨꯟꯗ꯫ ꯂꯦꯛꯍꯧꯕ ꯇꯥꯔꯦ, ꯎꯄꯥꯏ ꯂꯩꯇꯦ꯫ ꯑꯣ, ꯕꯣꯅꯦꯝ ꯂꯦꯛꯍꯧꯕ ꯇꯥꯔꯦꯀꯣ꯫ ꯃꯤꯅ ꯂꯩꯁꯥꯕꯤ ꯑꯃ ꯑꯄꯥꯝꯕ ꯑꯃ ꯈꯜꯂꯝꯃꯣ꯫ ꯀꯥꯗꯧꯔꯦꯀꯣ꯫ ꯀꯩꯒꯤ ꯏꯀꯥꯏ?